ꯍꯜꯂꯣ ꯃꯌꯥꯝ, ꯑꯍꯥꯟꯕꯗ ꯃꯌꯥꯝꯕꯨ ꯈꯨꯔꯨꯝꯖꯔꯤ꯫ ꯉꯁꯤ ꯑꯩꯅ ꯇꯧꯖꯒꯗꯧꯔꯤꯕꯁꯦ ꯕ꯭ꯔꯤꯁꯤꯛ ꯔꯥꯁꯤꯒꯤ ꯑꯣꯏꯅ ꯇꯧꯖꯔꯒꯦ ꯃꯌꯥꯝ꯫ 2023ꯒꯤ ꯆꯍꯤꯒꯤ ꯑꯣꯏꯅ ꯌꯦꯡꯉꯛꯄ ꯕ꯭ꯔꯤꯁꯤꯛ ꯔꯥꯁꯤꯒꯤ ꯍꯥꯟꯅ ꯌꯦꯡꯈꯤꯕꯗꯨꯒꯤ ꯃꯈꯥ ꯆꯠꯊꯔꯛꯄ ꯑꯣꯏꯅ ꯕ꯭ꯔꯤꯁꯤꯛ ꯔꯥꯁꯤꯒꯤ ꯃꯊꯪ ꯌꯦꯡꯖꯔꯛꯄꯅꯤ ꯃꯀꯔ ꯔꯥꯁꯤꯗꯒꯤ ꯃꯦꯁ ꯔꯥꯁꯤꯗꯒꯤ꯫ ꯕ꯭ꯔꯤꯁ ꯔꯥꯁꯤꯒꯤ ꯑꯍꯥꯟꯕꯗ ꯑꯗꯨꯝ ꯑꯐꯕ ꯂꯩ꯫ ꯑꯐꯕ ꯑꯣꯏꯕ ꯍꯥꯏꯕꯗꯤ ꯑꯩꯅ ꯊꯕꯛ ꯑꯃ ꯍꯧꯒꯦ ꯍꯥꯏꯔꯒꯁꯨ ꯀꯩꯁꯨ ꯀꯥꯏꯕ ꯂꯩꯇꯦ꯫ ꯑꯅꯧꯕ ꯂꯥꯏꯐꯀꯤ ꯐꯦꯖ ꯑꯃꯗ ꯆꯪꯕ ꯑꯗꯨꯃꯥꯏꯅ ꯑꯣꯏ꯫ ꯑꯗꯣ ꯑꯐꯕ ꯑꯗꯨꯝ ꯑꯣꯏꯕ, ꯑꯩꯅ ꯊꯕꯛ ꯇꯧꯒꯗꯧꯔꯤꯕꯁꯤꯗ ꯑꯐꯕ ꯑꯗꯨꯝ ꯑꯣꯏꯕ, ꯁꯨꯕ ꯅꯣꯝꯕ ꯑꯗꯨꯝ ꯑꯗꯨꯒꯤ ꯃꯍꯩ ꯐꯪꯕ, ꯀꯥꯟꯅꯕ ꯑꯣꯏꯕ, ꯇꯧꯔꯨꯕꯗ ꯑꯗꯨꯝ ꯃꯥꯏ ꯄꯥꯛꯄ꯫ ꯍꯥꯟꯅ ꯊꯕꯛ ꯇꯧꯕ ꯑꯣꯏꯔꯒꯁꯨ ꯑꯩꯅ ꯊꯕꯛ ꯑꯃ ꯇꯧꯔꯤꯕ ꯊꯕꯛꯇꯨꯗ ꯍꯦꯟꯅ ꯑꯐꯕ ꯑꯣꯏꯕ, ꯑꯩꯅ ꯍꯣꯠꯅꯕꯒꯤ ꯑꯗꯨꯝ ꯃꯍꯩ ꯑꯗꯨꯝ ꯐꯪꯕ꯫ ꯍꯥꯟꯅ ꯄꯩꯁꯥ ꯈꯔ ꯂꯥꯛꯑꯝꯕꯗꯨꯗꯒꯤ ꯍꯦꯟꯅ ꯄꯩꯁꯥꯗꯨꯗꯒꯤ ꯍꯦꯟꯅ ꯃꯌꯥꯝ ꯑꯃ ꯂꯥꯛꯄ꯫ ꯑꯗꯨꯒ ꯑꯩꯅ ꯀꯔꯤꯒꯨꯝꯕ ꯊꯕꯛ ꯑꯃ ꯇꯧꯔꯦꯅ ꯈꯜꯂꯒꯁꯨ ꯊꯕꯛꯇꯨꯗꯒꯤ ꯍꯦꯟꯅ ꯊꯕꯛ ꯑꯇꯩ ꯑꯗꯨꯝ ꯂꯥꯛꯄ꯫ ꯑꯗꯨꯒ ꯁꯦꯟ ꯊꯨꯝ ꯑꯆꯧꯕ ꯂꯥꯛꯑꯣ ꯍꯥꯏꯕ ꯂꯩꯕ, ꯁꯦꯟ ꯊꯨꯝ ꯑꯆꯧꯕ ꯂꯥꯛꯄ, ꯏꯃꯨꯡ ꯃꯅꯨꯡ ꯅꯨꯡꯁꯤꯅꯅ ꯂꯩꯕ꯫ ꯑꯗꯒꯤ ꯑꯍꯥꯟꯕꯒꯤꯁꯤꯒ ꯑꯗꯨꯝ ꯈꯔꯗꯤ ꯃꯥꯟꯅꯔꯦ꯫ ꯊꯕꯛ ꯑꯅꯧꯕ ꯑꯃ ꯇꯧꯔꯒꯁꯨ ꯑꯗꯨꯝ ꯃꯥꯏ ꯄꯥꯛꯄ, ꯁꯦꯟ ꯑꯆꯧꯕ ꯂꯥꯛꯄ꯫ ꯑꯗꯒꯤ ꯃꯤꯉꯣꯟꯗ ꯁꯦꯟ ꯇꯣꯟꯈꯤꯕ ꯂꯩꯔꯒꯁꯨ ꯑꯗꯨꯝ ꯁꯦꯟ ꯐꯪꯉꯣ ꯍꯥꯏꯕ ꯂꯩꯕ, ꯁꯦꯟ ꯐꯪꯕ꯫ ꯑꯗꯨꯒ ꯑꯩꯅ ꯇꯧꯕ ꯊꯕꯛ ꯈꯨꯗꯤꯡꯃꯛꯇ ꯑꯗꯨꯝ ꯃꯥꯏ ꯄꯥꯛꯄ꯫ ꯑꯍꯨꯝꯁꯨꯕꯒꯤꯁꯤꯁꯨ ꯑꯗꯨꯝ ꯑꯐꯕ ꯑꯣꯏ, ꯍꯥꯏꯕꯗꯤ ꯑꯩꯅ ꯊꯕꯛ ꯑꯃ ꯇꯧꯕ ꯃꯇꯝꯗ ꯑꯩꯅ ꯇꯧꯒꯗꯧꯔꯤꯕ ꯊꯕꯛꯁꯦ ꯑꯗꯨꯝ ꯀꯥꯟꯅꯕ꯫ ꯑꯗꯩ ꯃꯤꯉꯣꯟꯗ ꯁꯦꯟ ꯇꯣꯟꯈꯤꯕ ꯑꯣꯏꯔꯒꯁꯨ ꯃꯤꯅ ꯁꯦꯟ ꯁꯤꯡꯉꯛꯄ꯫ ꯑꯗꯨꯒ ꯌꯨꯝ ꯀꯩ ꯄꯥꯜꯂꯕꯁꯤꯡꯒꯤ ꯑꯣꯏꯔꯁꯨ ꯑꯗꯨꯝ ꯏꯃꯨꯡ ꯃꯅꯨꯡ ꯅꯨꯡꯁꯤꯅꯅ ꯑꯗꯨꯝ ꯂꯩꯕ꯫ ꯑꯗꯨꯗꯒꯤ ꯁꯤꯡꯒꯜꯁꯤꯡꯒꯤ ꯑꯣꯏꯔꯒꯅ ꯑꯩꯒ ꯃꯣꯠ ꯆꯥꯟꯅꯕ, ꯑꯩꯕꯨ ꯅꯨꯡꯁꯤꯕꯤꯕ ꯑꯃ ꯂꯥꯛꯄ꯫ ꯑꯗꯨꯒ ꯊꯕꯛ ꯇꯧꯕꯗꯁꯨ ꯑꯩꯅ ꯊꯕꯛ ꯇꯧꯕꯁꯤꯗ ꯑꯗꯨꯝ ꯑꯐꯕ ꯑꯣꯏꯕ꯫ ꯑꯗꯩ ꯃꯤꯅ ꯁꯤ ꯐꯩ ꯐꯠꯇꯦ ꯍꯥꯏꯕꯗ ꯑꯗꯨ ꯍꯥꯏꯔꯛꯄ ꯃꯇꯝꯗ ꯑꯗꯨ ꯇꯧꯗꯕꯤꯗ ꯏꯁꯥꯅ ꯂꯦꯞꯆꯔꯒ ꯑꯩꯅ ꯇꯧꯒꯗꯧꯔꯤꯕ ꯊꯕꯛꯁꯦ ꯁꯤ ꯐꯩ, ꯁꯤ ꯇꯧꯒꯦꯅ ꯈꯜꯂꯒ ꯊꯕꯛꯁꯦ ꯇꯧꯕ ꯃꯇꯝꯗ ꯑꯗꯨꯝ ꯑꯐꯕ ꯑꯣꯏ꯫ ꯅꯨꯡꯁꯤ ꯆꯥꯟꯅꯅ ꯑꯗꯨꯝ ꯂꯩꯃꯤꯟꯅꯩ꯫ ꯁꯦꯟ ꯊꯨꯝ ꯑꯗꯨꯝ ꯑꯆꯧꯕ ꯂꯥꯛꯀꯅꯤ, ꯇꯧꯔꯨꯕꯗ ꯑꯗꯨꯝ ꯃꯥꯏ ꯄꯥꯛꯀꯅꯤ꯫ ꯁꯦꯟ ꯑꯆꯧꯕ ꯂꯥꯛꯑꯣ ꯍꯥꯏꯕ ꯂꯩ꯫ ꯑꯍꯨꯝꯁꯨꯕꯒꯤꯁꯤ ꯂꯣꯏꯔꯦ꯫ ꯑꯗꯨꯒ ꯃꯔꯤꯁꯨꯕꯒꯤꯁꯤꯅ ꯑꯩꯅ ꯊꯕꯛ ꯑꯃ ꯇꯧꯕ ꯃꯇꯝꯗ ꯏꯁꯥꯁꯤꯗ ꯈꯤꯇꯪ ꯁꯥꯎꯅꯤꯡꯕ ꯐꯥꯎꯕ, ꯃꯤ ꯂꯣꯏꯅꯕꯗꯁꯨ ꯋꯥ ꯉꯥꯡꯅꯕ ꯃꯇꯝꯗ ꯏꯁꯥꯁꯦ ꯈꯤꯇ ꯁꯥꯎꯒꯠꯄ, ꯃꯔꯝ ꯁꯨꯛꯆꯥ ꯆꯥꯗꯅ ꯑꯗꯨꯝ ꯏꯁꯥꯁꯤꯗ ꯁꯥꯎꯅꯤꯡꯉꯒ ꯑꯗꯨꯝ ꯂꯩꯕ꯫ ꯏꯃꯨꯡ ꯃꯅꯨꯡꯗ ꯑꯣꯏꯔꯁꯨꯈꯔ ꯁꯥꯎꯅꯕ, ꯃꯔꯛꯇꯁꯨ ꯑꯗꯨꯝ ꯅꯨꯡꯁꯤꯅꯔꯒꯁꯨ ꯑꯗꯨꯝ ꯃꯔꯛꯇꯈꯔ ꯁꯥꯎꯅꯕ, ꯅꯨꯡꯉꯥꯏꯅꯗꯕ ꯑꯗꯨꯃꯥꯏꯅ ꯑꯣꯏ꯫ ꯑꯗꯨꯒ ꯑꯔꯣꯏꯕꯒꯤꯁꯤꯅ ꯃꯃꯥꯡꯗ ꯀꯔꯤꯒꯨꯝꯕ ꯑꯋꯥꯕ ꯈꯨꯗꯣꯡꯊꯤꯕ ꯑꯃ ꯅꯪꯈꯤꯕ, ꯑꯗꯨꯒꯤ ꯑꯋꯥꯕ ꯈꯨꯗꯣꯡꯊꯤꯕꯗꯣ ꯅꯪꯈꯤꯕꯗꯣ ꯀꯥꯎꯕ ꯁꯨꯡꯉꯝ ꯉꯝꯗꯕ꯫ ꯑꯗꯨꯅ ꯏꯁꯥꯁꯤꯗ ꯑꯗꯨꯝ ꯈꯟꯖꯤꯜꯂꯒ ꯇꯨꯝꯐꯝ ꯆꯥꯐꯝ ꯈꯪꯗꯕ, ꯏꯁꯥꯁꯤꯗ ꯀꯔꯤꯝꯇ ꯇꯧꯅꯤꯡꯗꯕ, ꯇꯨꯝꯕ ꯆꯥꯕ ꯌꯥꯗꯅ ꯑꯗꯨꯝ ꯑꯗꯨꯒꯤ ꯋꯥꯈꯜꯁꯤꯗ ꯑꯗꯨꯝ ꯎꯡꯉꯒ ꯂꯩꯕ꯫ ꯑꯩ ꯁꯤ ꯊꯕꯛꯁꯤꯃꯗꯤ ꯇꯧꯒꯦ ꯈꯟꯕꯁꯦ ꯏꯁꯥꯁꯤꯗ ꯐꯥꯎꯗꯕ, ꯏꯁꯥꯁꯤ ꯊꯕꯛꯁꯦ ꯇꯧꯅꯤꯡꯗꯕ ꯑꯗꯨꯃꯥꯏꯅ ꯑꯣꯏ ꯕ꯭ꯔꯤꯁ ꯔꯥꯁꯤꯒꯤ꯫ ꯑꯗꯨ ꯑꯣꯏꯔꯗꯤ ꯃꯇꯥꯡꯁꯤꯗꯩꯁꯤꯗ ꯂꯣꯏꯁꯤꯟꯖꯔꯒꯦ ꯃꯌꯥꯝ꯫
ꯙꯅꯨ ꯔꯥశꯤꯒꯤ ꯑꯃꯨꯛ ꯇꯧꯖꯔꯒꯦ ꯃꯌꯥꯝ ꯑꯗꯨꯗꯤ ꯋ꯭ꯔꯤꯁꯆꯤꯛ ꯔꯥశꯤꯒꯤ ꯂꯣꯏꯖꯔꯦ ꯙꯅꯨ ꯔꯥశꯤꯒꯤ ꯑꯃꯨꯛ ꯇꯧꯖꯔꯒꯦ ꯙꯅꯨ ꯔꯥశꯤꯒꯤ ꯙꯅꯨ ꯔꯥశꯤꯒꯤ 2023ꯒꯤ ꯙꯅꯨ ꯔꯥశꯤꯒꯤ ꯑꯍꯥꯟꯕꯗ ꯏꯁꯥꯅ ꯏꯁꯥꯁꯦ ꯌꯥꯝꯅ ꯍꯣꯠꯅꯕ ꯀꯟꯕ ꯊꯕꯛ ꯇꯧꯕ ꯃꯇꯝꯗ ꯑꯩ ꯁꯤꯃꯗꯤ ꯇꯧꯗꯕ ꯌꯥꯗꯦ ꯈꯜꯂꯒ ꯋꯥꯈꯜꯁꯤꯗ ꯊꯕꯛꯁꯦ ꯁꯨꯕ ꯅꯣꯝꯕ ꯑꯗꯨꯝ ꯀꯟꯕ ꯍꯣꯠꯅꯕ ꯀꯟꯕ ꯑꯐꯕ ꯑꯣꯏꯕ ꯁꯨꯕ ꯅꯣꯝꯕ ꯀꯟꯕ ꯑꯣꯏꯔꯕꯅꯤꯅ ꯑꯗꯨꯝ ꯑꯐꯕ ꯑꯣꯏꯕ ꯑꯗꯨꯒ ꯑꯩꯅ ꯍꯣꯠꯅꯔꯤꯕ ꯊꯕꯛꯇꯨꯒꯤꯁꯨ ꯑꯗꯨꯝ ꯐꯅ ꯑꯗꯨꯝ ꯂꯥꯛꯄ ꯑꯗꯨꯝ ꯑꯐꯕ ꯑꯣꯏ ꯑꯍꯥꯟꯕꯒꯤꯁꯦ ꯑꯗꯨꯒ ꯑꯩꯅ ꯊꯕꯛ ꯑꯅꯧꯕ ꯑꯃ ꯍꯧꯒꯦ ꯍꯥꯏꯔꯒꯁꯨ ꯑꯩꯅ ꯍꯧꯒꯗꯧꯔꯤꯕ ꯊꯕꯛꯁꯦ ꯀꯩꯁꯨ ꯀꯥꯏꯕ ꯂꯩꯇꯕ ꯍꯥꯟꯅꯒꯤ ꯊꯕꯛꯇꯨꯗꯒꯤ ꯑꯩꯅ ꯑꯅꯧꯕ ꯊꯕꯛ ꯑꯃ ꯇꯧꯒꯦ ꯍꯥꯏꯔꯒꯁꯨ ꯀꯩꯁꯨ ꯀꯥꯏꯗꯦ ꯑꯗꯨꯒ ꯑꯩꯅ ꯍꯥꯟꯅꯗꯒꯤ ꯍꯦꯟꯀꯠꯅ ꯑꯗꯨꯝ ꯊꯕꯛ ꯇꯧꯕꯗ ꯑꯗꯨꯝ ꯑꯐꯕ ꯑꯣꯏꯕ ꯇꯧꯕꯗ ꯑꯗꯨꯝ ꯐꯕ ꯑꯗꯨꯃꯥꯏꯅ ꯑꯣꯏ ꯑꯗꯨꯒ ꯑꯍꯨꯝꯁꯨꯕꯒꯤꯁꯤꯅ ꯃꯤꯅ ꯊꯕꯛ ꯑꯃ ꯇꯧꯁꯦ ꯍꯥꯏꯔꯒꯁꯨ ꯍꯣꯕꯦ ꯍꯣꯕꯦ ꯇꯧꯗꯕ ꯏꯁꯥꯁꯤꯗ ꯈꯤꯇꯪ ꯈꯟꯊꯔꯒ ꯑꯩꯅ ꯇꯧꯒꯗꯧꯔꯤꯕ ꯊꯕꯛꯁꯦꯐꯕ꯭ꯔꯥ ꯐꯠꯇꯕ꯭ꯔꯥ ꯈꯟꯊꯔꯒ ꯇꯧꯕ ꯑꯗꯨ ꯑꯣꯏꯔꯒꯗꯤ ꯑꯗꯨꯝ ꯑꯐꯕ ꯑꯣꯏꯕ ꯑꯩꯅ ꯇꯧꯒꯗꯧꯔꯤꯕ ꯊꯕꯛꯁꯦ ꯑꯩꯅ ꯊꯕꯛꯁꯦ ꯇꯧꯗ꯭ꯔꯤꯉꯩꯗ ꯁꯣꯏꯒꯗ꯭ꯔꯥ ꯁꯣꯏꯔꯣꯏꯗ꯭ꯔꯥ ꯋꯥꯈꯜꯁꯤꯗ ꯑꯃꯨꯛꯇꯪ ꯈꯟꯊꯔꯒ ꯐꯖꯅ ꯇꯧꯔꯒꯗꯤ ꯑꯗꯨꯝ ꯃꯥꯏ ꯄꯥꯛꯄ ꯑꯣꯏꯒꯅꯤ ꯑꯗꯨꯒ ꯊꯕꯛ ꯑꯃ ꯇꯧꯕ ꯃꯇꯝꯗ ꯏꯁꯥꯁꯤꯗ ꯍꯣꯕꯦ ꯍꯣꯕꯦ ꯇꯧꯗꯕ ꯑꯗꯨꯃꯥꯏꯅ ꯍꯣꯕꯦ ꯍꯣꯕꯦ ꯇꯧꯗꯕ ꯈꯟꯊꯔꯒ ꯇꯧꯕ ꯑꯗꯨꯒ ꯈꯤꯇꯪ ꯏꯁꯥꯁꯤꯗ ꯈꯜꯂꯒ ꯑꯗꯨꯝ ꯊꯕꯛꯁꯦ ꯇꯧꯕꯗ ꯑꯗꯨꯝ ꯑꯐꯕ ꯑꯣꯏ ꯑꯗꯨꯝ ꯋꯥꯈꯜ ꯂꯧꯁꯤꯡ ꯂꯩꯕ ꯑꯩꯒꯤ ꯏꯃꯨꯡꯒꯤꯗꯃꯛꯇ ꯑꯩꯒꯤ ꯏꯁꯥꯒꯤꯗꯃꯛꯇ ꯑꯗꯨꯝ ꯁꯨꯕ ꯅꯣꯝꯕ ꯑꯗꯨꯝ ꯀꯟꯕ ꯊꯕꯛ ꯇꯧꯕꯗ ꯑꯗꯨꯝ ꯐꯕ ꯑꯣꯏ ꯋꯥꯈꯜ ꯂꯧꯁꯤꯡꯁꯨ ꯑꯗꯨꯝ ꯂꯩꯕ ꯑꯐꯕ ꯍꯥꯏꯕꯗꯣ ꯑꯗꯨꯝ ꯑꯣꯏ ꯑꯗꯨꯒ ꯃꯔꯤꯁꯨꯕꯒꯤꯁꯤꯅ ꯏꯁꯥꯗ ꯈꯤꯇꯪꯗꯤ ꯑꯗꯨꯝ ꯁꯨꯕ ꯅꯣꯝꯕ ꯀꯜꯂꯒꯁꯨ ꯏꯁꯥꯁꯤꯗ ꯑꯃꯨꯛꯃꯨꯛꯁꯨ ꯑꯗꯨꯝ ꯊꯕꯛꯁꯦ ꯇꯧꯅꯤꯡꯕ ꯐꯥꯎꯗꯕ ꯑꯗꯒꯤ ꯏꯁꯥꯁꯦ ꯑꯇꯟꯕ ꯐꯥꯎꯕ ꯑꯗꯨꯃꯥꯏꯅ ꯑꯗꯨꯝ ꯑꯣꯏꯕ ꯋꯥꯈꯜꯁꯦ ꯀꯔꯤꯒꯨꯝꯕ ꯃꯇꯝꯗꯁꯨ ꯑꯗꯨꯝ ꯂꯦꯞꯄ ꯉꯝꯗꯕ ꯃꯇꯥꯡꯁꯨ ꯑꯗꯨꯝ ꯌꯥꯎꯋꯦ ꯑꯗꯨꯒ ꯑꯔꯣꯏꯕꯒꯤꯁꯤꯅ ꯑꯩꯅ ꯊꯕꯛ ꯑꯃ ꯇꯧꯕ ꯃꯇꯝꯗ ꯊꯕꯛꯁꯦ ꯑꯗꯨꯝ ꯇꯧꯕꯗ ꯑꯗꯨꯝ ꯑꯐꯕ ꯑꯣꯏꯕ ꯑꯩꯒꯤꯗꯃꯛꯇ ꯑꯐꯕ ꯑꯣꯏꯅ ꯑꯗꯨꯝ ꯂꯥꯛꯄ ꯑꯗꯨꯒ ꯊꯕꯛ ꯁꯨꯕ ꯅꯣꯝꯕꯗ ꯑꯐꯕ ꯑꯣꯏꯔꯒꯁꯨ ꯑꯗꯨꯝ ꯃꯔꯛꯇ ꯃꯤꯅ ꯈꯤꯇꯪ ꯌꯦꯡꯁꯤꯟꯕꯁꯨ ꯑꯗꯨꯝ ꯌꯥꯎꯋꯦ ꯑꯗꯨ ꯑꯣꯏꯇꯥꯔꯗꯤ ꯃꯇꯥꯡꯁꯤꯗꯩꯁꯤꯗ ꯂꯩꯁꯥꯕꯤ ꯄꯥꯈꯪꯒꯤ ꯑꯣꯏꯔꯒꯅ ꯑꯅꯧꯕ ꯑꯃ ꯂꯥꯛꯑꯣ ꯍꯥꯏꯕ ꯂꯩꯕ ꯑꯅꯧꯕ ꯂꯥꯛꯑꯒꯁꯨ ꯏꯁꯥꯗ ꯈꯤꯇꯪ ꯈꯟꯊꯔꯒ ꯑꯗꯨꯝ ꯀꯩꯅꯣ ꯇꯧꯕꯤꯌꯣ ꯁꯤꯡꯒꯜꯁꯤꯡꯒꯤ ꯑꯣꯏꯅ ꯑꯗꯨꯒ ꯍꯧꯖꯤꯛ ꯅꯨꯡꯁꯤꯅꯔꯤꯕꯁꯤꯡꯒꯤ ꯑꯣꯏꯔꯒꯗꯤ ꯈꯤꯇꯪ ꯃꯔꯛꯇ ꯁꯥꯎꯅꯕ ꯈꯠꯅꯕ ꯅꯨꯡꯉꯥꯏꯅꯗꯕ ꯑꯗꯨꯃꯥꯏꯅ ꯑꯣꯏ ꯑꯗꯨꯒ ꯍꯧꯖꯤꯛ ꯌꯨꯝ ꯄꯥꯜꯂꯕꯁꯤꯡꯒꯤ ꯑꯣꯏꯔꯒꯅ ꯑꯗꯨꯁꯨ ꯑꯗꯨꯝ ꯃꯔꯛꯇ ꯑꯗꯨꯝ ꯁꯥꯎꯅꯕ ꯈꯠꯅꯕ ꯅꯨꯡꯉꯥꯏꯅꯗꯕ ꯍꯦꯛ ꯋꯥ ꯑꯃ ꯉꯥꯡꯅꯕ ꯃꯇꯝꯗ ꯃꯣꯠ ꯆꯥꯟꯅꯗꯕ ꯑꯗꯨꯃꯥꯏꯅ ꯑꯣꯏ ꯑꯗꯨꯗꯤ ꯃꯇꯥꯡꯁꯤꯗꯩꯁꯤꯗ ꯂꯣꯏꯁꯤꯟꯖꯔꯒꯦ
ꯑꯍꯥꯟꯕꯒꯤ ꯁꯤꯒꯤ ꯀꯥꯔꯠꯁꯤꯅ ꯃꯃꯥꯡꯗ ꯑꯩꯅ ꯀꯔꯤꯒꯨꯝꯕ ꯑꯃ ꯅꯨꯡꯉꯥꯏꯇꯕ ꯂꯩꯕꯗꯣ ꯑꯗꯨꯗꯨꯗꯒꯤ ꯊꯣꯛꯂꯛꯑꯒꯗꯤ ꯑꯗꯨꯝ ꯑꯐꯕ ꯑꯣꯏꯕ, ꯑꯗꯒꯤ ꯇꯧꯔꯨꯕꯗ ꯑꯗꯨꯝ ꯃꯥꯏ ꯄꯥꯛꯄ, ꯃꯃꯥꯡꯗ ꯅꯨꯡꯉꯥꯏꯇꯕꯗꯣ ꯈꯜꯂꯒ ꯂꯩꯇꯕꯤꯗ ꯑꯅꯧꯕ ꯂꯝꯕꯤ ꯑꯃꯗ, ꯑꯅꯧꯕ ꯃꯥꯏꯀꯩ ꯑꯃꯗ ꯂꯥꯛꯑꯒꯗꯤ ꯑꯗꯨꯝ ꯑꯐꯕ ꯑꯣꯏꯕ, ꯑꯗꯨꯃꯥꯏꯅ ꯑꯣꯏ꯫ ꯑꯗꯨꯒ ꯑꯅꯤꯁꯨꯕꯒꯤꯁꯦ ꯑꯩꯉꯣꯟꯗꯒꯤ ꯃꯤꯅꯗꯤ ꯑꯗꯨꯝ ꯑꯩꯅ ꯃꯤꯒꯤ ꯃꯇꯦꯡꯁꯦ ꯑꯗꯨꯝ ꯄꯥꯡꯕ, ꯃꯤꯅ ꯑꯩꯉꯣꯟꯗꯒꯤ ꯃꯇꯦꯡꯁꯦ ꯑꯗꯨꯝ ꯂꯧꯕ, ꯑꯩꯅꯁꯨ ꯑꯗꯨꯝ ꯄꯥꯡꯕ, ꯑꯗꯨꯒ ꯑꯩꯅ ꯀꯔꯤꯒꯨꯝꯕ ꯃꯇꯦꯡ ꯃꯤꯉꯣꯟꯗꯒꯤ ꯂꯧꯅꯤꯡꯉꯛꯄ ꯂꯩꯔꯒꯗꯤ ꯃꯤꯉꯣꯟꯗꯒꯤ ꯃꯇꯦꯡ ꯑꯩꯅ ꯐꯪꯗꯕ, ꯃꯤꯒꯤ ꯃꯇꯦꯡ ꯐꯪꯗꯕ, ꯑꯩꯅ ꯃꯤꯒꯤ ꯑꯋꯥ ꯑꯅꯥꯗꯗꯤ ꯌꯥꯝꯅ ꯎꯕ, ꯑꯗꯒꯤ ꯑꯩꯅ ꯊꯃꯣꯏ ꯁꯦꯡꯅ ꯃꯤꯒꯤ ꯑꯋꯥ ꯑꯅꯥ ꯇꯥꯔꯛꯄ ꯃꯇꯝꯗ ꯑꯩꯅ ꯊꯃꯣꯏ ꯁꯦꯡꯅ ꯃꯤꯒꯤ ꯑꯗꯨꯝ ꯃꯇꯦꯡ ꯄꯥꯡꯕ, ꯊꯧꯅꯥ ꯂꯩꯅ ꯑꯗꯨꯝ ꯃꯇꯦꯡ ꯄꯥꯡꯕ, ꯑꯗꯨꯒ ꯑꯩꯅ ꯑꯋꯥꯕ ꯇꯥꯔꯕ, ꯑꯩꯅ ꯃꯤꯉꯣꯟꯗꯒꯤ ꯃꯇꯦꯡ ꯂꯧꯒꯦ ꯈꯜꯂꯛꯄ ꯃꯇꯝꯗꯗꯤ ꯑꯩꯅꯁꯨ ꯃꯤꯉꯣꯟꯗꯁꯨ ꯍꯥꯏꯗꯕ, ꯑꯗꯨꯅ ꯃꯤꯅꯁꯨ ꯄꯥꯡꯉꯛꯇꯕ, ꯑꯗꯨꯃꯥꯏꯅ ꯑꯣꯏ꯫ ꯑꯗꯨꯒ ꯊꯕꯛ ꯑꯃ ꯇꯧꯒꯦ ꯈꯜꯂꯒꯗꯤ ꯈꯔ ꯑꯗꯨꯝ ꯍꯧꯖꯤꯛꯇꯤ ꯑꯗꯨꯝ ꯑꯣꯏꯗꯕ, ꯈꯔ ꯃꯇꯝ ꯈꯤꯇꯪ ꯂꯩꯔꯒ ꯑꯗꯨꯝ ꯑꯣꯏꯕ, ꯑꯗꯨꯒ ꯑꯗꯨꯝ ꯈꯔꯗꯤ ꯑꯗꯨꯝ ꯑꯐꯕꯁꯨ ꯑꯗꯨꯝ ꯌꯥꯎꯋꯤ, ꯍꯥꯏꯕꯗꯤ ꯑꯩꯅ ꯃꯤꯒꯤ ꯃꯇꯦꯡ ꯄꯥꯡꯉꯤꯈꯩ ꯑꯗꯨം ꯅꯨꯡꯉꯥꯏꯖꯕ, ꯃꯤꯒꯤ ꯃꯇꯦꯡ ꯑꯗꯨꯝ ꯄꯥꯡꯕ, ꯑꯗꯒꯤ ꯑꯩꯒꯤ ꯅꯨꯡꯉꯥꯏꯇꯕ ꯈꯔꯗꯤ ꯑꯗꯨꯝ ꯃꯤꯉꯣꯟꯗ ꯎꯠꯊꯣꯛꯇꯕ, ꯃꯤꯉꯣꯟꯗ ꯍꯥꯏꯗꯕ, ꯑꯗꯒꯤ ꯃꯤꯉꯣꯟꯗꯒꯤ ꯃꯇꯦꯡꯁꯨ ꯂꯧꯗꯕ, ꯏꯁꯥ ꯏꯊꯟꯗꯅ ꯑꯩꯒꯤ ꯑꯋꯥꯕꯗꯣ ꯏꯁꯥ ꯏꯊꯟꯗꯅ ꯑꯗꯨꯝ ꯐꯨꯝꯖꯤꯜꯂꯒ ꯂꯩꯕ, ꯑꯗꯨꯃꯥꯏꯅ ꯑꯣꯏ꯫ ꯑꯗꯨꯒ ꯃꯔꯤꯁꯨꯕꯒꯤꯁꯤꯅ ꯑꯩꯅ ꯁꯤꯁꯨ ꯑꯗꯨꯝ ꯑꯍꯨꯝꯁꯨꯕꯒꯤꯁꯦ ꯑꯩ ꯊꯕꯛ ꯑꯅꯧꯕ ꯂꯥꯛꯄ, ꯁꯦꯟ ꯊꯨꯝ ꯑꯆꯧꯕ ꯂꯥꯛꯄ, ꯑꯗꯨꯒ ꯇꯧꯔꯨꯕꯗꯁꯨ ꯑꯗꯨꯝ ꯃꯥꯏ ꯄꯥꯛꯄ, ꯑꯗꯒꯤ ꯂꯝꯗ ꯑꯗꯨꯝ ꯀꯣꯏꯕ ꯆꯠꯄ ꯃꯇꯝꯗꯁꯨ ꯀꯣꯏꯕ ꯆꯠꯂꯨ ꯍꯥꯏꯕꯁꯨ ꯑꯗꯨꯝ ꯂꯩ, ꯑꯗꯨꯒ ꯅꯨꯡꯉꯥꯏꯕ ꯄꯥꯎꯁꯨ ꯂꯥꯛꯑꯣ ꯍꯥꯏꯕ ꯂꯩꯕ, ꯑꯗꯒꯤ ꯊꯕꯛ ꯑꯅꯧꯕ ꯂꯥꯛꯄ, ꯁꯦꯟ ꯊꯨꯝ ꯑꯆꯧꯕ ꯂꯥꯛꯄ, ꯁꯦꯟ ꯑꯆꯧꯕ ꯑꯗꯨꯝ ꯂꯥꯛꯄ, ꯅꯨꯡꯉꯥꯏꯕ ꯄꯥꯎ ꯂꯥꯛꯑꯣ ꯍꯥꯏꯕ ꯂꯩꯕ, ꯏꯃꯥꯟꯅꯕꯤꯒ ꯄꯨꯜꯂꯒ ꯑꯗꯨꯝ ꯀꯣꯏꯕ ꯆꯠꯄ, ꯑꯗꯨꯃꯥꯏꯅ ꯑꯣꯏ꯫ ꯑꯗꯨꯒ ꯃꯔꯤꯁꯨꯕꯒꯤꯁꯤꯅ ꯈꯤꯇꯪꯗꯤ ꯀꯩꯅꯣ ꯇꯧꯗ꯭ꯔꯦ, ꯍꯥꯏꯗꯤ ꯑꯩ ꯏꯁꯥꯗ ꯅꯨꯡꯉꯥꯏꯇꯕ ꯈꯔ ꯂꯩꯔꯒꯗꯤ ꯑꯩꯅ ꯅꯨꯡꯉꯥꯏꯇ꯭ꯔꯤꯕꯗꯣ ꯑꯗꯨꯝ ꯃꯤꯉꯣꯟꯗ ꯍꯥꯏꯗꯣꯛꯇꯕ, ꯏꯁꯥꯁꯤꯗ ꯑꯗꯨꯝ ꯐꯨꯝꯖꯤꯜꯂ ꯂꯩꯕ, ꯃꯤꯉꯣꯟꯗ ꯍꯥꯏꯗꯣꯛꯇꯕ, ꯑꯗꯨꯃꯥꯏꯅ ꯑꯣꯏ꯫ ꯑꯗꯨꯒ ꯑꯔꯣꯏꯕꯒꯤꯁꯤꯅ ꯁꯨꯕ ꯅꯣꯝꯕ ꯌꯥꯝꯅ ꯀꯜꯂꯦ, ꯍꯣꯠꯅꯕ ꯌꯥꯝꯅ ꯀꯜꯂꯦ, ꯁꯨꯕ ꯅꯣꯝꯕꯗꯤ ꯑꯗꯨꯝ ꯀꯜꯂꯤ, ꯍꯣꯠꯅꯕ ꯀꯜꯂꯤ, ꯑꯗꯨꯒ ꯑꯗꯨꯝ ꯁꯨꯕ ꯅꯣꯝꯕ ꯀꯟꯕꯗꯨꯅ ꯃꯔꯝ ꯑꯣꯏꯔꯒ ꯏꯁꯥꯗ ꯑꯋꯥꯕ ꯐꯥꯎꯕ, ꯏꯁꯥꯁꯤꯗ ꯑꯋꯥꯕ ꯐꯥꯎꯕ, ꯑꯗꯨꯒ ꯏꯃꯨꯡ ꯑꯃꯒꯤ ꯚꯥꯔ ꯄꯨꯝꯅꯃꯛꯁꯦ ꯑꯩꯅ ꯂꯣꯏꯅ ꯄꯨꯕ, ꯑꯋꯥꯕ ꯈꯨꯗꯤꯡꯃꯛꯁꯦ, ꯑꯗꯒꯤꯊꯕꯛ ꯇꯧꯕ ꯃꯤꯁꯤꯡꯒꯤ ꯑꯣꯏꯔꯒꯁꯨ ꯃꯌꯥꯝ ꯊꯕꯛ ꯇꯧꯃꯤꯟꯅꯔꯛꯄꯗ ꯑꯩꯅ ꯍꯦꯟꯅ ꯊꯕꯛꯁꯦ ꯑꯗꯨꯝ ꯇꯧꯕ, ꯑꯗꯨꯅ ꯃꯔꯝ ꯑꯣꯏꯔꯒ ꯏꯁꯥꯁꯦ ꯌꯥꯝꯅ ꯋꯥꯕ, ꯑꯗꯨꯒ ꯋꯥꯕꯅ ꯍꯦꯟꯃꯟꯈꯤꯗꯅ ꯏꯁꯥꯁꯦ ꯑꯃꯨꯛꯁꯨ ꯈꯔ ꯇꯟꯊꯕ ꯐꯥꯎꯔꯛꯄ, ꯑꯗꯨꯒ ꯃꯤꯅ ꯍꯥꯏꯔꯛꯄ ꯃꯇꯝꯗ ꯍꯣꯏ ꯆꯠꯇꯕ, ꯋꯥꯈꯜꯁꯤꯗꯈꯤꯇꯪ ꯈꯟꯊꯔꯒ ꯑꯩꯅ ꯇꯧꯗꯣꯔꯤꯕ ꯊꯕꯛꯁꯦ ꯐꯕ꯭ꯔꯥ ꯐꯠꯇꯕ꯭ꯔꯥ ꯍꯥꯏꯅ ꯈꯤꯇꯪ ꯈꯟꯊꯔꯒ ꯇꯧꯔꯒꯗꯤ ꯑꯗꯨꯝ ꯑꯐꯕ ꯑꯣꯏ꯫ ꯑꯗꯨꯒ ꯁꯨꯕ ꯅꯣꯝꯕ ꯑꯗꯨꯝ ꯀꯜꯂꯤ, ꯍꯣꯠꯅꯕ ꯀꯜꯂꯤ, ꯑꯗꯨꯅ ꯃꯔꯝ ꯑꯣꯏꯔꯒ ꯏꯁꯥꯗ ꯈꯤꯇꯪꯗꯤ ꯑꯋꯥꯕꯗꯤ ꯑꯣꯏ, ꯍꯥꯏꯕꯗꯤ ꯊꯕꯛ ꯌꯥꯝꯅ ꯅꯣꯝꯕ ꯃꯤꯗꯤ ꯑꯗꯨꯝ ꯈꯔꯗꯤ ꯑꯗꯨꯝ ꯋꯥꯏ, ꯌꯨꯝ ꯑꯃꯒꯤ ꯚꯥꯔ ꯄꯨꯅꯕ ꯍꯣꯠꯅꯕꯗ ꯑꯗꯨꯝ ꯑꯋꯥꯕꯗꯤ ꯂꯩ꯫ ꯑꯗꯨꯒ ꯍꯧꯖꯤꯛ ꯂꯩꯁꯥꯕꯤ ꯄꯥꯈꯪꯁꯤꯡꯒꯤ, ꯁꯤꯡꯒꯜꯁꯤꯡꯒꯤ ꯑꯣꯏꯔꯒꯅ ꯑꯅꯧꯕ ꯑꯃ ꯂꯥꯛꯑꯣ ꯍꯥꯏꯕ ꯂꯩꯕ, ꯑꯗꯨꯒ ꯌꯨꯝ ꯀꯩ ꯄꯥꯜꯂꯕꯁꯤꯡꯒꯤ ꯑꯣꯏꯔꯒꯁꯨ
ꯌꯨꯝ ꯀꯩ ꯄꯥꯜꯂꯕꯁꯤꯡꯒꯤ ꯑꯣꯏꯔꯒꯅ ꯈꯔ ꯑꯗꯨꯝ ꯃꯔꯛꯇ ꯋꯥ ꯂꯣꯠꯅꯕ, ꯑꯩꯅ ꯈꯜꯂꯤꯕ ꯅꯤꯡꯉꯤꯕꯗꯨ ꯍꯥꯏꯅꯗꯕ, खितंग लोटनाबा अदुगा हुजुजी नुंसिनरिबसिंगी ओइरगसु खितंग नुंसिबा खितंग इसा मोट चानादबा अदुमाइना ओइ अदुदि मतंग सिदैसिदा लोइसनजरगे कुंभ राशिगी अमुक तौजरगे। अहमबदा थबक अमा तौबा मतमदा अइसे वाखनसिदा थबकसे तौजिरा तौगुमजिरा खंजानरगा लैबा अदुगा ममांगदा करिगुंबा खरा नुंगाइतबा लैखिबदो अदुदो अदुम खंजल्लगा लैबा वाखन नुंगाइतबा अदगी थबक लाअगसु अदुम थबकसे अइसे थबकसे तौजिरा तौगुमजिरा खंजानरगा वाखनसिदा अदुम लैबा वाखन थोक्तबा थबक सुनिंग नोमनिंग फाउदबा इसादा अनीसुबगिसिदे अदुम अफबा ओइ हाबदि अइना लुहोंग खोंदोंबगुंबा थोक्पा दगी लुहोंग खोंदोंगे हायरगसु कैसु कायबा लैते अदुगा युम कई अदुम फजना पानमिन्नबा नुंसी चानना अदुम लैमिन्नबा सेन थुम लाक्पा अदुम नुंगाई याइफना अदुम पानमिन्नबा अंगांग नुबीगा दगी युम अमा अदुम फजना पानमिन्नय अदुगा अइना अनौबा पोट लेप्सनगे हायरगसु कैसु कायबा लैते अदुगा अहुमसुबगिसिजु सुबा नोमबदि यामना कल्ले हानादगी हेन सेल लाकनी सुबा नोमबा यामना कल्ले अदुगा मीनसु अदुम खरा फनासु अदुम ngangnabasु यावे दगी मरक्ता अदुम फत्तना ngangnabasु अदुम यावे सेन थुम अदुम लाकनी तौरुबदा अदुम माइ पाकनी अदुदगी मीगा अदुम पुल्लगा थबक तौरगसु कैसु कायदे अदुगसु पुल्लिबा मीजिंगी मरक्तासु अदुम अफबसु यावबा फत्तबसु यावबा अफबा मीना अदुम फना हाइबीबा अंदगी आइबु यंगजनबा आइबु फत्तना खनबा मीना अदुम फत्तना अदुम हाइबा अदु ओइरगसु अइना तौफमतो अइना इसाना तौरिबा थबकतुदा अदुम माइ ओनजल्लगा फजना तौरगदि अदुम अफबा ओइबा होटनाबा यामना कल्ले सेन अदगी अनौबा थबकसु अदुम तौबा अदुगा अनौबसु अदुम लाक्पा बिजनेस तौबा मीजिंगी ओइरगदि अदुगा मरी सुबगिसिना खितंग कइनो तौनु लाए अहमबगिदा फखरगसु अनौबा थबक लाक्पसिदा मीना येंगझनगिबा अदुदगी ओइरो करिगुंबा अमदगी मरक्ता अदुम खितंग पल्लगा सेनथुंगी अवाबा खितंग लैबा अदगी अनौबा थबक लाअगसु खितंग पल्लगा लैबा अदुमाइना ओइ अदुगा अरोइबगिसिना अइना करिगुंबा अमदि ngairiba थबकसे हुजिक होरेन लाक्तबा लाअगसु खरा तपना अदुम लाक्पा अदुगा अइना थबक अमा तौबा मतमदसु वाखनसिदा थबकसे तौफम खंगदबा तौजिरा तौगुमजिराना खंजानरगा लैबा अदुगा खंजानरगा लैबा इमहुत्ता थबकसे पांगथोगदि अदुम अफबा ओइगनी अदुदुना थबकतो अदुम फजना तौबियो अदुगा हुजिक नुंसिनरिबजिंगी ओइरगना अदुम नुंसी चानना अदुम लैमिन्नय अदुगा युम कई पालबा सिंगी ओइरगना अदुम अदुसु अदुम नुंसी चानना अदुम लैमिन्नय सिंगन सिंगी ओइरगना इमानबी सिंगना
ꯈꯪꯅꯧ ꯈꯣꯠꯅꯧ ꯍꯥꯏꯗꯅ ꯑꯗꯨꯝ ꯃꯔꯛꯇꯒꯤ ꯑꯗꯨꯝ ꯍꯥꯏꯔꯛꯄ ꯏꯃꯥꯟꯅꯕꯤꯁꯤꯡꯒꯤ ꯃꯔꯛꯇꯒꯤ ꯑꯗꯨꯝ ꯐꯣꯡꯗꯣꯔꯛꯄ ꯑꯗꯨꯃꯥꯏꯅ ꯑꯣꯏ꯫ ꯑꯗꯨꯏꯗꯤ ꯃꯇꯥꯡꯁꯤꯗꯩꯁꯤꯗ ꯂꯣꯏꯁꯤꯟꯖꯔꯒꯦ꯫ ꯃꯤꯟꯅ ꯔꯥꯁꯤꯒꯤ ꯑꯃꯨꯛ ꯇꯧꯖꯔꯒꯦ ꯃꯦꯝ꯫ ꯃꯤꯟꯅ ꯔꯥꯁꯤꯒꯤ ꯑꯍꯥꯟꯕꯗ ꯑꯩꯅ ꯊꯕꯛ ꯑꯃ ꯍꯧꯒꯦ ꯍꯥꯏꯔꯒꯁꯨ ꯀꯩꯁꯨ ꯀꯥꯏꯕ ꯂꯩꯇꯦ꯫ ꯊꯕꯛ ꯍꯧꯕ ꯃꯇꯝꯗ ꯑꯐꯕ ꯑꯗꯨꯝ ꯑꯣꯏꯕ, ꯍꯥꯟꯅꯗꯒꯤ ꯑꯗꯨꯝ ꯊꯕꯛ ꯇꯧꯕ ꯃꯇꯝꯗ ꯍꯦꯟꯀꯠꯄ, ꯁꯦꯟ ꯊꯨꯝꯒꯤ ꯕꯤꯖꯤꯅꯦꯁ ꯇꯧꯕ ꯃꯤꯁꯤꯡꯒꯤ ꯑꯣꯏꯔꯒꯁꯨ ꯍꯥꯟꯅꯗꯒꯤ ꯑꯗꯨꯝ ꯁꯦꯟ ꯊꯨꯝ ꯍꯦꯟꯀꯠꯅ ꯑꯗꯨꯝ ꯂꯥꯛꯄ, ꯑꯅꯧꯕ ꯊꯕꯛ ꯑꯃ ꯇꯧꯒꯦ ꯍꯥꯏꯔꯒꯁꯨꯀꯩꯁꯨ ꯀꯥꯏꯕ ꯂꯩꯇꯕ, ꯇꯧꯔꯨꯕꯗ ꯑꯗꯨꯝ ꯃꯥꯏ ꯄꯥꯛꯄ꯫ ꯑꯗꯨꯒ ꯑꯅꯤꯁꯨꯕꯒꯤꯁꯤꯁꯨ ꯑꯗꯨꯝ ꯑꯐꯕ ꯑꯣꯏ, ꯍꯥꯏꯕꯗꯤ ꯂꯨꯍꯣꯡ ꯈꯣꯡꯗꯣꯡꯒꯦꯅ ꯈꯜꯂꯒꯁꯨ ꯀꯩꯁꯨ ꯀꯥꯏꯕ ꯂꯩꯇꯕ, ꯂꯨꯍꯣꯡ ꯈꯣꯡꯗꯣꯡꯕ ꯌꯥꯏ꯫ ꯑꯗꯒꯤ ꯏꯃꯨꯡꯗ ꯑꯗꯨꯝ ꯅꯨꯡꯁꯤꯅꯅ ꯑꯗꯨꯝ ꯂꯩꯃꯤꯟꯅꯕ, ꯑꯗꯨꯒ ꯊꯕꯛ ꯇꯧꯕꯗꯁꯨ ꯑꯗꯨꯝ ꯑꯐꯕ ꯑꯣꯏꯕ꯫ ꯑꯗꯨꯒ ꯑꯍꯨꯝꯁꯨꯕꯒꯤꯁꯤꯅ ꯊꯕꯛ ꯑꯅꯧꯕ ꯂꯥꯛꯄ, ꯑꯗꯒꯤ ꯁꯦꯟ ꯊꯨꯝ ꯂꯥꯛꯄ, ꯑꯩꯒꯤ ꯂꯝꯕꯤꯗ ꯑꯅꯧꯕ ꯑꯐꯕ ꯂꯥꯛꯄ ꯍꯧꯕ, ꯑꯗꯒꯤ ꯇꯧꯔꯨꯕꯗ ꯑꯗꯨꯝ ꯃꯥꯏ ꯄꯥꯛꯄ, ꯁꯦꯟ ꯊꯨꯝ ꯂꯥꯛꯄ, ꯑꯅꯧꯕ ꯊꯕꯛ ꯑꯃ ꯇꯧꯒꯦ ꯍꯥꯏꯔꯒꯁꯨ ꯀꯩꯁꯨ ꯀꯥꯏꯕ ꯂꯩꯇꯕ, ꯑꯩꯅ ꯇꯧꯒꯗꯧꯔꯤꯕ ꯊꯕꯛꯇꯨꯗ ꯑꯗꯨꯝ ꯃꯥꯏ ꯄꯥꯛꯄ ꯑꯣꯏ꯫ ꯑꯗꯨꯒ ꯑꯐꯕ ꯂꯝꯕꯤꯗ ꯆꯪꯁꯤꯜꯂꯛꯄ꯫ ꯑꯗꯨ ꯑꯣꯏꯔꯒꯁꯨ ꯃꯔꯤꯁꯨꯕꯒꯤꯁꯤꯅ ꯈꯤꯇꯪ ꯀꯩꯅꯣ ꯇꯧꯅꯗꯤ ꯇꯥꯔꯛꯑꯦ, ꯍꯥꯏꯗꯤ ꯑꯩꯅ ꯀꯔꯤꯒꯨꯝꯕ ꯃꯃꯥꯡꯗ ꯅꯨꯡꯉꯥꯏꯇꯕ ꯈꯔ ꯂꯩꯕ, ꯑꯩꯅ ꯃꯃꯥꯡꯗ ꯅꯨꯡꯉꯥꯏꯇꯕ ꯀꯔꯤꯒꯨꯝꯕ ꯈꯔ ꯊꯣꯛꯈꯤꯕꯗꯣ ꯋꯥꯈꯜꯁꯤꯗ ꯑꯗꯨꯝ ꯈꯟꯖꯜꯂꯒ ꯂꯩꯕ, ꯃꯤꯉꯣꯟꯗ ꯍꯥꯏꯗꯣꯛꯇꯕ, ꯑꯩꯒꯤ ꯑꯋꯥꯕꯁꯤ ꯃꯤꯉꯣꯟꯗ ꯍꯥꯏꯗꯣꯛꯇꯕ, ꯎꯠꯊꯣꯛꯇꯕ, ꯏꯁꯥ ꯏꯊꯟꯗꯅ ꯑꯗꯨꯝ ꯈꯟꯖꯜꯂꯒ ꯋꯥꯈꯜꯁꯤꯗ ꯑꯗꯨꯝ ꯋꯥꯔꯒ ꯑꯗꯨꯝ ꯂꯩꯕ, ꯃꯃꯥꯡꯗ ꯅꯨꯡꯉꯥꯏꯇꯕ ꯀꯔꯤꯒꯨꯝꯕ ꯑꯃꯗꯤ ꯊꯣꯛꯈꯤꯕ ꯋꯥꯈꯜ ꯊꯣꯛꯈꯤꯕꯁꯤꯅ ꯏꯁꯥꯁꯤꯗ ꯑꯗꯨꯗ ꯑꯗꯨꯝ ꯈꯟꯖꯜꯂꯒ ꯂꯩꯕ꯫ ꯑꯗꯨꯒ ꯑꯔꯣꯏꯕꯒꯤꯁꯤꯅ ꯈꯤꯇꯪ ꯀꯩꯅꯣ ꯑꯋꯥꯕ ꯇꯥꯔꯛꯑꯦ, ꯍꯥꯏꯕꯗꯤ ꯄꯩꯁా ꯅꯨꯡꯁꯥꯒꯤ ꯃꯤꯉꯣꯟꯗꯒꯤ ꯄꯩꯁా ꯂꯧꯔꯨꯕ ꯑꯣꯏꯔꯒꯁꯨ, ꯁꯦꯟ ꯊꯨꯝ ꯂꯧꯕ ꯑꯣꯏꯔꯒꯁꯨ ꯁꯦꯟ ꯁꯤꯡꯕ ꯉꯝꯗꯕ, ꯁꯦꯟ ꯁꯤꯡꯇꯣꯛꯄ ꯉꯝꯗꯕ, ꯑꯋꯥꯕꯅ ꯑꯗꯨꯝ ꯍꯦꯟꯕ, ꯍꯥꯟꯅꯗꯒꯤ ꯍꯦꯟꯅ ꯋꯥꯁꯜꯂꯛꯄ ꯍꯥꯏꯇꯥꯔꯦ꯫ ꯃꯃꯥꯡꯗ ꯈꯤꯇꯪ ꯐꯈꯤꯕ ꯑꯣꯏꯔꯒꯁꯨ ꯑꯋꯥꯕ ꯑꯗꯨꯝ ꯂꯥꯛꯄ꯫ ꯑꯗꯨꯒ ꯃꯤꯅ ꯁꯦꯟ ꯄꯨꯈꯤꯕ ꯑꯣꯏꯔꯒꯁꯨ ꯁꯦꯟꯁꯦ ꯁꯤꯡꯉꯛꯇꯕ, ꯃꯤꯅ ꯁꯦꯟꯁꯦ ꯁꯤꯡꯉꯛꯇꯕ, ꯍꯥꯠꯂꯒ ꯆꯠꯈꯤꯕ꯫ ꯑꯗꯨꯅ ꯃꯔꯝ ꯑꯣꯏꯔꯒ ꯏꯁꯥꯁꯤꯗ ꯑꯗꯨꯝ ꯁꯥꯎꯅꯤꯡꯕꯁꯨ ꯑꯗꯨꯝ ꯐꯥꯎꯕ, ꯄꯦꯟꯗꯕ ꯁꯥꯎꯅꯤꯡꯕ ꯃꯌꯥꯝ ꯑꯃ ꯂꯩꯕ꯫ ꯑꯗꯨꯒ ꯆꯠꯊꯣꯛ ꯈꯣꯠꯇꯣꯛꯄꯗꯁꯨ ꯑꯗꯨꯝ ꯈꯔ ꯆꯦꯛꯁꯤꯟꯕꯤꯌꯣ, ꯏꯃꯥꯟꯅꯕꯤ ꯄꯨꯟꯕ ꯃꯇꯝꯗꯁꯨ ꯑꯗꯨꯝ ꯃꯤꯅ ꯑꯩꯉꯣꯟꯗ ꯅꯝꯊꯥꯛ ꯇꯧꯔꯛꯀꯗꯕ ꯑꯃꯗꯤ ꯑꯗꯨꯝ ꯂꯩ, ꯍꯥꯏꯕꯗꯤ yamna ꯈꯨꯗꯣꯡꯊꯤꯕ ꯑꯃ ꯅꯪꯒꯗꯕ ꯑꯃ ꯂꯩ, ꯑꯗꯨꯗꯨꯅ ꯌꯥꯝꯅ ꯑꯋꯥꯕ ꯇꯥꯒꯗꯕ ꯑꯃ ꯂꯩꯕ, ꯑꯗꯨꯃꯥꯏꯅ ꯑꯣꯏ ꯑꯔꯣꯏꯕꯒꯤꯁꯦ꯫ ꯑꯗꯨꯅ ꯈꯤꯇꯪ ꯆꯦꯛꯁꯤꯟꯕꯤꯌꯣ꯫ ꯍꯧꯖꯤꯛ ꯅꯨꯡꯁꯤꯅꯔꯤꯕꯁꯤꯡꯁꯤꯒꯤ ꯑꯣꯏꯔꯒꯅ ꯑꯗꯨꯝ ꯋꯥꯁꯦ ꯑꯗꯨꯝ ꯈꯔꯗꯤ ꯑꯗꯨꯝ ꯂꯣꯠꯄ, ꯅꯨꯡꯉꯥꯏꯅꯗꯕ, ꯃꯔꯛꯇ ꯑꯗꯨꯝ ꯋꯥꯈꯜ ꯆꯥꯅꯔꯛꯇꯕ, ꯑꯗꯨꯃꯥꯏꯅ ꯑꯣꯏ꯫ ꯑꯗꯨꯒ ꯌꯨꯝ ꯀꯩ ꯄꯥꯜꯂꯕꯁꯤꯡꯒꯤꯁꯨ ꯑꯗꯨꯝ ꯃꯔꯛꯇ ꯏꯃꯨꯡ ꯃꯅꯨꯡꯗ ꯁꯥꯎꯅꯕ ꯈꯠꯅꯕ, ꯁꯦꯟꯒꯤꯃꯛꯇ ꯑꯣꯏꯔꯣ, ꯑꯗꯒꯤ ꯀꯔꯤꯒꯨꯝꯕ ꯑꯃꯗ
ꯐꯠ ꯂꯥꯎꯅ ꯍꯦꯛꯇ ꯁꯥꯎꯅꯕ, ꯁꯨꯝ ꯋꯥ ꯑꯃ ꯁꯨꯝ ꯍꯥꯏꯅꯔꯝꯕꯗꯒꯤ ꯐꯠ ꯂꯥꯎꯅ ꯁꯥꯎꯅꯕ, ꯃꯣꯠ ꯆꯥꯟꯅꯗꯕ, ꯅꯨꯡꯉꯥꯏꯅꯗꯕ, ꯃꯔꯛ ꯃꯔꯛꯇ ꯈꯠꯅ ꯆꯩꯅꯕ ꯊꯣꯛꯄ ꯑꯗꯨꯃꯥꯏꯅ ꯑꯣꯏ꯫ ꯑꯗꯨꯒ ꯁꯤꯡꯒꯜꯁꯤꯡꯒꯤ ꯑꯣꯏꯔꯒꯁꯨ ꯁꯤꯡꯒꯜꯁꯤꯡꯒꯤꯁꯦ ꯑꯅꯧꯕ ꯑꯃꯗꯤ ꯂꯥꯛꯑꯣ ꯍꯥꯏꯕ ꯂꯩꯕ, ꯑꯅꯧꯕ ꯂꯥꯛꯄꯁꯦ ꯑꯗꯨꯝ ꯑꯐꯕ ꯑꯣꯏꯕ꯫ ꯑꯗꯨ ꯑꯣꯏꯔꯒꯗꯤ ꯃꯤꯅ ꯔꯥశꯤꯒꯤ ꯃꯇꯥꯡꯁꯤꯗꯩꯁꯤꯗ ꯂꯣꯏꯁꯤꯟꯖꯔꯒꯦ ꯃꯌꯥꯝ꯫ ꯑꯔꯣꯏꯕꯗ ꯃꯌꯥꯝꯕꯨ ꯈꯨꯔꯨꯝꯖꯔꯤ꯫ 2023ꯒꯤ ꯆꯍꯤꯒꯤ ꯑꯣꯏꯕ ꯇꯦꯔꯣ ꯀꯥꯔꯠ ꯔꯤꯗꯤꯡ ꯃꯇꯥꯡꯁꯤꯗꯩꯁꯤꯗ ꯂꯣꯏꯁꯤꯟꯖꯔꯒꯦ꯫ ꯑꯔꯣꯏꯕꯗ ꯃꯌꯥꯝꯕꯨ ꯑꯃꯨꯛꯀ ꯍꯟꯅ ꯈꯨꯔꯨꯝꯖꯔꯤ꯫